ꯏꯪ ꯁꯣꯛ 1891ꯒꯤ ꯑꯦꯡꯒ꯭ꯂꯣ ꯃꯅꯤꯄꯨꯔꯤ ꯂꯥꯟꯗ ꯕ꯭ꯔꯤꯇꯤꯁꯁꯤꯡꯅ ꯃꯅꯤꯄꯨꯔꯕꯨ ꯃꯥꯏꯊꯤꯕ ꯄꯤꯈꯤꯕ ꯑꯃꯗꯤ ꯂꯥꯟꯐꯝ ꯑꯗꯨꯗ ꯂꯝꯗꯝ ꯑꯁꯤꯒꯤ ꯊꯧꯅꯥ ꯂꯩꯔꯕ ꯑꯊꯧꯕ ꯀꯌꯥꯅ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈꯤꯕꯒꯤ ꯋꯥꯔꯤ ꯉꯁꯤꯒꯤ ꯃꯤꯔꯣꯜꯅ ꯃꯇꯝ ꯆꯨꯞꯄꯗ ꯅꯤꯡꯁꯤꯡꯗꯨꯅ ꯂꯩꯔꯤ꯫ ꯍꯥꯏꯔꯤꯕ ꯂꯥꯟ ꯑꯗꯨꯗ ꯃꯅꯤꯄꯨꯔꯤ ꯂꯥꯟꯃꯤꯁꯤꯡꯅ ꯅꯨꯃꯤꯠ ꯇꯥꯕ ꯂꯩꯇꯦ ꯍꯥꯏꯅꯔꯤꯕ ꯕ꯭ꯔꯤꯇꯤꯁ ꯁꯥꯝꯔꯥꯖ꯭ꯌꯒꯤ ꯂꯥꯟꯃꯤꯁꯤꯡꯕꯨ ꯊꯋꯥꯏ ꯐꯥꯎꯕ ꯄꯥꯝꯃꯨꯕ ꯂꯩꯇꯅ ꯊꯧꯅꯥ ꯐꯅ ꯂꯥꯟꯊꯦꯡꯅꯈꯤ꯫ ꯂꯩꯕꯥꯛ ꯑꯁꯤ ꯄꯤꯛꯆꯔꯕꯁꯨ ꯏꯄꯥ ꯏꯄꯨ ꯍꯥꯛꯇꯛꯇꯒꯤ ꯂꯩꯔꯛꯄ ꯊꯥꯡ ꯇꯥ, ꯁꯔꯤꯠ ꯁꯔꯥꯠ, ꯆꯦꯟꯖꯣꯡ ꯃꯥꯡꯖꯣꯡ ꯑꯃꯁꯨꯡ ꯁꯤꯡꯅꯔꯛꯂꯕꯗꯤ ꯃꯥꯌꯣꯛꯅꯗꯅ ꯂꯩꯗꯨꯅ ꯆꯦꯟꯈꯤꯗꯕ ꯏꯄꯥ ꯏꯄꯨꯁꯤꯡꯒꯤ ꯊꯧꯅꯥ ꯂꯤꯡꯖꯦꯜꯅ ꯇꯣꯉꯥꯟ ꯇꯣꯉꯥꯟꯕ ꯁꯛꯇꯤ ꯂꯩꯔꯕ ꯂꯩꯕꯥꯛꯁꯤꯡꯒꯤ ꯃꯔꯛꯇ ꯃꯅꯤꯄꯨꯔꯁꯨ ꯇꯣꯝꯊꯤꯟ ꯉꯥꯟꯕ ꯙ꯭ꯔꯨꯕ ꯇꯔꯥꯒꯨꯝ ꯃꯁꯦꯛ ꯃꯉꯥꯜ ꯂꯩꯅ ꯅꯤꯡꯇꯝꯅ ꯄꯥꯜꯂꯛꯈꯤ꯫ ꯄꯨꯋꯥꯔꯤꯒꯤ ꯊꯦꯟꯈꯥꯡ ꯈꯔꯗ ꯃꯅꯤꯄꯨꯔꯒꯤ ꯅꯤꯡꯇꯝꯕꯕꯨ ꯁꯤꯡꯅꯔꯛꯂꯕꯗ ꯑꯩꯈꯣꯏꯒꯤ ꯊꯧꯅꯥ ꯂꯩꯔꯕ ꯏꯄꯥ ꯏꯄꯨꯁꯤꯡꯅ ꯊꯋꯥꯏ ꯐꯥꯎꯕ ꯄꯥꯝꯃꯨꯕ ꯂꯩꯇꯅ ꯏꯃꯥ ꯂꯩꯕꯥꯛꯀꯤ ꯅꯤꯡꯇꯝꯕ ꯉꯥꯛꯅꯅꯕ ꯍꯣꯠꯅꯈꯤ꯫ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯂꯦꯞꯇꯅ ꯁꯟꯗꯣꯛꯆꯔꯤꯕ ꯊꯧꯔꯝꯒꯤ ꯉꯁꯤꯒꯤ ꯇꯥꯡꯀꯛ ꯑꯁꯤꯗ ꯄꯨꯗꯨꯅ ꯂꯥꯛꯆꯔꯤ ꯑꯦꯡꯒ꯭ꯂꯣ ꯃꯅꯤꯄꯨꯔꯤ ꯂꯥꯟꯖꯥꯎꯗ ꯊꯧꯕꯥꯜ ꯑꯊꯣꯛꯄꯝꯒꯤ ꯂꯥꯟꯐꯝ꯫ ꯏꯪ ꯀꯨꯝꯖꯥ 1891 ꯃꯅꯤꯄꯨꯔꯒꯤ ꯅꯤꯡꯇꯝꯕꯒꯤ ꯑꯔꯣꯏꯕ ꯂꯥꯟꯖꯥꯎ ꯑꯁꯤꯗ ꯂꯧꯅꯝ ꯆꯥꯎꯕ ꯕ꯭ꯔꯤꯇꯤꯁꯀ ꯄꯨꯛꯆꯦꯜ ꯇꯤꯡꯕ ꯏꯔꯝꯗꯝ ꯃꯅꯤꯄꯨꯔ ꯑꯅꯤꯒꯤ ꯃꯔꯛꯇ ꯁꯣꯛꯅꯈꯤꯕ ꯂꯥꯟꯐꯝ ꯈꯔꯗꯪ ꯄꯜꯂꯕꯗ ꯊꯧꯕꯥꯜ ꯑꯊꯣꯛꯄꯝꯒꯤ ꯂꯥꯟꯐꯝ, ꯂꯥꯏꯃꯇꯣꯟꯒꯤ ꯂꯥꯟꯐꯝ, ꯀꯛꯆꯤꯡ ꯃꯅꯥꯎꯆꯤꯡꯒꯤ ꯂꯥꯟꯐꯝ, ꯇꯦꯡꯅꯧꯄꯜꯒꯤ ꯂꯥꯟꯐꯝ, ꯃꯌꯥꯡꯈꯥꯡꯒꯤ ꯂꯥꯟꯐꯝ ꯑꯃꯗꯤ ꯈꯣꯡꯖꯣꯝꯒꯤ ꯂꯥꯟꯐꯝ ꯑꯁꯤꯅꯆꯤꯡꯕ ꯄꯟꯕ ꯌꯥꯏ꯫ ꯂꯝꯂꯧ ꯆꯥꯎꯕ ꯕ꯭ꯔꯤꯇꯤꯁ ꯁꯔꯀꯥꯔꯅ ꯃꯈꯣꯏꯒꯤ ꯈꯨꯗꯣꯡꯆꯥꯕ ꯈꯔꯈꯛꯀꯤꯗꯃꯛ ꯂꯩꯄꯥꯛ ꯅꯤꯡꯊꯧꯅ ꯐꯤꯔꯦꯞ ꯆꯥꯗꯕ ꯃꯤꯒꯤ ꯏꯃꯨꯡ ꯃꯅꯨꯡꯒꯤ ꯑꯁꯦꯡꯕ ꯃꯇꯥꯡꯗ ꯈꯨꯠ ꯊꯤꯡꯖꯤꯟꯗꯨꯅ ꯑꯦꯡꯒ꯭ꯂꯣ ꯃꯅꯤꯄꯨꯔꯤ ꯂꯥꯟꯖꯥꯎ 1891 ꯑꯁꯤ ꯊꯣꯛꯂꯛꯄꯒꯤ ꯃꯔꯝ ꯑꯣꯏꯔꯛꯈꯤ꯫ ꯇꯞꯅ ꯇꯞꯅ ꯃꯔꯨꯞ ꯃꯄꯥꯡ ꯑꯣꯏꯕꯒꯤ ꯃꯔꯤꯗ ꯈꯨꯗꯣꯡꯆꯥꯕ ꯂꯧꯁꯤꯜꯂꯛꯇꯨꯅ ꯃꯅꯤꯄꯨꯔꯒꯤ ꯈꯨꯟꯅꯥꯏꯂꯣꯟꯗ, ꯂꯩꯉꯥꯛꯂꯣꯟꯗ ꯈꯨꯠ ꯊꯤꯡꯖꯤꯜꯂꯛꯈꯤ꯫ ꯏꯪ ꯀꯨꯝꯖꯥ 1890ꯒꯤ ꯁꯦꯞꯇꯦꯝꯕꯔ ꯇꯥꯡ 21-22ꯒꯤ ꯑꯍꯤꯡꯗ ꯁꯨꯔꯆꯟꯗ꯭ꯔ ꯃꯍꯥꯔꯥꯖꯀꯤ ꯃꯊꯛꯇ ꯃꯅꯤꯡ ꯊꯨꯡꯗ꯭ꯔꯕ ꯃꯅꯥꯎ ꯑꯅꯤꯅ ꯂꯥꯟꯗꯥꯁꯤꯟꯕꯗ ꯁꯨꯔꯆꯟꯗ꯭ꯔ ꯃꯍꯥꯔꯥꯖꯅ ꯃꯁꯥꯒꯤ ꯑꯁꯣꯏꯕ ꯈꯪꯖꯔꯛꯇꯨꯅ ꯃꯅꯤꯄꯨꯔ ꯊꯥꯗꯣꯛꯇꯨꯅ ꯕ꯭ꯔꯤꯟꯗꯥꯕꯟꯗ ꯆꯠꯈꯤ꯫ ꯑꯗꯨꯒ ꯊꯪꯅꯕ ꯃꯅꯥꯎ ꯏꯕꯨꯡꯉꯣ ꯀꯨꯂꯆꯟꯗ꯭ꯔꯅ ꯃꯅꯤꯄꯨꯔꯒꯤ ꯅꯤꯡꯊꯧ ꯑꯣꯏꯍꯧꯈꯤ꯫ ꯄꯨꯛꯆꯦꯜ ꯂꯦꯞꯇꯕ ꯁꯨꯔꯆꯟꯗ꯭ꯔꯅ ꯕ꯭ꯔꯤꯇꯤꯁ ꯁꯔꯀꯥꯔꯗ ꯃꯍꯥꯛꯀꯤ ꯅꯤꯡꯊꯧ ꯈꯨꯕꯝꯗꯨ ꯍꯟꯖꯤꯟꯍꯟꯕꯤꯌꯨ ꯍꯥꯏꯅ ꯑꯏꯕ ꯆꯦꯔꯣꯜ ꯊꯥꯗꯨꯅ ꯃꯇꯦꯡ ꯅꯤꯈꯤ꯫ ꯁꯨꯔꯆꯟꯗ꯭ꯔꯒꯤ ꯊꯥꯔꯛꯂꯤꯕ ꯆꯦꯔꯣꯜꯗꯨꯒꯤ ꯈꯨꯗꯣꯡꯆꯥꯕ ꯂꯧꯗꯨꯅ ꯕ꯭ꯔꯤꯇꯤꯁ ꯁꯔꯀꯥꯔꯅ ꯃꯅꯤꯄꯨꯔꯕꯨ ꯃꯈꯣꯏꯒꯤ ꯈꯨꯕꯥꯝꯅꯨꯡꯗ ꯊꯝꯍꯧꯅꯕꯒꯤ ꯄꯣꯔꯝ ꯁꯦꯝꯗꯨꯅ ꯑꯁꯥꯝꯒꯤ ꯆꯤꯐ ꯀꯃꯤꯁꯅꯔ ꯃꯤꯁꯇꯔ J.W. ꯀ꯭ꯋꯤꯟꯇꯟꯕꯨ ꯑꯔꯣꯟꯕ ꯂꯥꯂꯣꯡ ꯁꯤꯟꯅꯗꯨꯅ ꯃꯅꯤꯄꯨꯔꯗ ꯊꯥꯔꯛꯈꯤ꯫ ꯃꯤꯁꯇꯔ ꯀ꯭ꯋꯤꯟꯇꯟꯅ ꯉꯝꯅꯤ ꯉꯝꯂꯣꯏ ꯈꯪꯗꯅ ꯈꯨꯠꯂꯥꯏ ꯑꯃꯗꯤ ꯂꯥꯟꯃꯤꯒꯤ ꯃꯇꯤꯛ ꯃꯌꯥꯏꯗꯨꯅ ꯊꯨꯝꯍꯠꯈꯤꯗꯨꯅ ꯃꯅꯤꯄꯨꯔ ꯍꯦꯛ ꯌꯧꯕꯒ ꯃꯈꯜ ꯃꯈꯥ ꯀꯌꯥꯒꯤ ꯂꯥꯂꯣꯡꯒꯤ ꯗꯔꯕꯥꯔ ꯆꯠꯊꯗꯨꯅ ꯃꯅꯤꯄꯨꯔꯕꯨ ꯈꯨꯗꯨꯝ ꯆꯟꯕꯗ ꯈ꯭ꯋꯥꯏꯗꯒꯤ ꯑꯌꯦꯠꯄ ꯄꯤꯔꯛꯀꯗꯕ ꯃꯔꯝꯗꯝꯒꯤ ꯅꯤꯡꯇꯝꯕꯕꯨ ꯆꯦꯠꯅ ꯁꯦꯟꯅꯔꯤꯕ ꯖꯨꯕꯔꯥꯖ ꯇꯤꯀꯦꯟꯗ꯭ꯔꯖꯤꯠꯄꯨ ꯐꯥꯅꯕ ꯍꯣꯠꯅꯈꯤ꯫ ꯑꯔꯣꯏꯕ ꯑꯣꯏꯅ ꯇꯤꯀꯦꯟꯗ꯭ꯔꯖꯤꯠꯄꯨ ꯐꯥꯅꯕ ꯆꯍꯤꯗꯨꯃꯛꯀꯤ ꯃꯥꯔꯆꯀꯤ ꯇꯥꯡ 24ꯒꯤ ꯑꯉꯟꯕ ꯑꯌꯨꯛꯇ ꯕ꯭ꯔꯤꯇꯤꯁꯁꯤꯡꯅ ꯁꯅꯥ ꯀꯣꯅꯨꯡꯗ ꯂꯣꯟꯅ ꯂꯥꯟꯗꯥꯁꯤꯟꯈꯤ꯫ ꯂꯥꯟ ꯑꯗꯨꯗꯁꯨ ꯃꯅꯤꯄꯨꯔꯅ ꯕ꯭ꯔꯤꯇꯤꯁꯄꯨ ꯃꯥꯏꯊꯤꯕ ꯄꯤꯗꯨꯅ ꯃꯈꯣꯏꯒꯤ ꯑꯣꯐꯤꯁꯔ ꯃꯉꯥ ꯑꯃꯗꯤ ꯕꯦꯡꯒꯨꯜ ꯈꯣꯡꯕ ꯑꯃ ꯌꯥꯎꯅ ꯀꯪꯂꯥ ꯁꯥ ꯃꯃꯥꯡꯗ ꯁꯪꯂꯤꯡꯕꯅ ꯃꯉꯛ ꯀꯛꯇꯨꯅ ꯍꯥꯠꯈꯤꯕꯒꯤ ꯄꯥꯎꯅ ꯃꯥꯂꯦꯝ ꯄꯨꯝꯕ ꯇꯨꯖꯨꯡꯍꯟꯈꯤ꯫ ꯃꯅꯤꯄꯨꯔꯗ ꯂꯩꯔꯝꯕ ꯕ꯭ꯔꯤꯇꯤꯁꯁꯤꯡ ꯃꯅꯤꯄꯨꯔ ꯂꯥꯟꯃꯤꯁꯤꯡꯅ ꯃꯥꯏꯀꯩ ꯁꯂꯥꯏ ꯈꯪꯗꯅ ꯃꯅꯤꯄꯨꯔꯒꯤ ꯋꯥꯡꯃꯗ ꯇꯥꯟꯊꯣꯛꯈꯤ꯫ ꯈꯔꯅ ꯐꯥꯗꯨꯅ ꯀꯩꯁꯨꯝꯁꯪꯗ ꯊꯝꯈꯤ꯫ ꯑꯇꯣꯞꯄ ꯕ꯭ꯔꯤꯇꯤꯁ ꯑꯣꯐꯤꯁꯔ ꯑꯅꯤ ꯑꯃꯁꯨ ꯃꯌꯥꯡꯈꯥꯡꯗ ꯃꯉꯛ ꯀꯛꯇꯨꯅ ꯍꯥꯠꯈꯤ꯫ ꯃꯥꯔꯆꯀꯤ ꯇꯥꯡ 24ꯒꯤ ꯑꯍꯤꯡꯗ ꯂꯪꯊꯕꯥꯟꯗ ꯂꯩꯕ ꯕ꯭ꯔꯤꯇꯤꯁ ꯀꯟꯇꯣꯟꯃꯦꯟꯠꯇꯒꯤ ꯖꯃꯟꯗꯥꯔ ꯕꯤꯔꯕꯜ ꯅꯥꯒꯔꯀꯥꯇꯤꯒꯤ ꯃꯈꯥꯗ ꯆꯦꯟꯈꯤꯕ ꯒꯨꯔꯈꯥ ꯂꯥꯏꯠ ꯏꯟꯐꯦꯟꯇ꯭ꯔꯤꯒꯤ ꯁꯤꯐꯥꯏ 35 ꯑꯗꯨ ꯊꯥ ꯑꯗꯨꯒꯤ ꯇꯥꯡ 27ꯀꯤ ꯑꯌꯨꯛꯇ ꯇꯃꯨꯒꯤ ꯕ꯭ꯔꯤꯇꯤꯁ ꯃꯤꯂꯤꯇꯔꯤ ꯀꯦꯝꯞꯇ ꯊꯨꯡꯂꯝꯃꯤ꯫ ꯃꯈꯣꯏꯅ ꯃꯅꯤꯄꯨꯔꯗ ꯊꯣꯛꯂꯤꯕ ꯊꯧꯗꯣꯛ ꯋꯥꯊꯣꯛꯁꯤꯡ ꯑꯗꯨꯒꯤ ꯏ-ꯄꯥꯎꯁꯤꯡ, ꯃꯔꯨꯑꯣꯏꯅ ꯃꯤꯁꯇꯔ ꯀ꯭ꯋꯤꯟꯇꯟꯅꯆꯤꯡꯕ ꯕ꯭ꯔꯤꯇꯤꯁ ꯑꯣꯐꯤꯁꯔ ꯃꯉꯥ ꯃꯅꯤꯄꯨꯔꯤꯁꯤꯡꯒꯤ ꯃꯈꯨꯠꯇ ꯆꯟꯈ꯭ꯔꯦ ꯍꯥꯏꯅ ꯀꯦꯝꯞ ꯀꯃꯥꯟꯗꯔ ꯑꯣꯏꯔꯤꯕ ꯂꯦꯐꯇꯦꯅꯦꯟꯠ J.J. ꯒ꯭ꯔꯥꯟꯠꯇ ꯇꯝꯈꯤꯔꯝꯃꯤ꯫ ꯖꯃꯟꯗꯥꯔ ꯕꯤꯔꯕꯜ ꯅꯥꯒꯔꯀꯥꯇꯤꯒꯤ ꯀꯥꯡꯕꯨꯗꯨꯅ ꯑꯣꯐꯤꯁꯔ ꯃꯉꯥ ꯑꯗꯨ ꯐꯥꯖꯤꯟꯈ꯭ꯔꯦ ꯍꯥꯏꯕꯒꯤ ꯄꯥꯎ ꯈꯛꯇꯃꯛ ꯈꯪꯂꯒ ꯆꯦꯟꯈꯤꯕꯅꯤ꯫ ꯃꯉꯛ ꯀꯛꯇꯨꯅ ꯍꯥꯠꯈ꯭ꯔꯦ ꯍꯥꯏꯕꯁꯤꯗꯤ ꯃꯈꯣꯏꯅ ꯈꯪꯈꯤꯔꯝꯗꯦ꯫ ꯄꯥꯎ ꯑꯁꯤ ꯐꯪꯕꯗꯒꯤ ꯂꯦꯐꯇꯦꯅꯦꯟꯠ ꯒ꯭ꯔꯥꯟꯠꯅ ꯃꯍꯥꯛꯀꯤ ꯃꯀꯣꯛ ꯊꯣꯡꯕ ꯑꯣꯐꯤꯁꯔꯁꯤꯡꯗ ꯄꯥꯎ ꯄꯤꯔꯝꯂꯒ ꯃꯁꯥꯃꯛꯅ ꯂꯨꯆꯤꯡꯗꯨꯅ ꯈꯨꯗꯛꯇꯨꯗ ꯃꯥꯒꯤ ꯃꯈꯥꯗ ꯂꯩꯕ ꯒꯨꯔꯈꯥ ꯁꯤꯐꯥꯏ 50 ꯑꯃꯁꯨꯡ ꯂꯥꯟꯖꯦꯜꯂꯛꯄ ꯖꯃꯟꯗꯥꯔ ꯅꯥꯒꯔꯀꯥꯇꯤꯒ ꯂꯣꯏꯅꯔꯛꯄ ꯁꯤꯐꯥꯏ 35 ꯑꯗꯨꯗꯒꯤ 30 ꯑꯃꯒ ꯂꯣꯏꯅꯅ ꯁꯤꯐꯥꯏ 80 ꯄꯨꯗꯨꯅ ꯃꯅꯤꯄꯨꯔꯗ ꯆꯠꯇꯨꯅ ꯂꯥꯟꯐꯥ ꯑꯣꯏꯈ꯭ꯔꯕ ꯃꯈꯣꯏꯒꯤ ꯑꯣꯐꯤꯁꯔ ꯃꯉꯥ ꯑꯗꯨꯕꯨ ꯀꯟꯕ ꯉꯝꯕ꯭ꯔꯥ ꯌꯦꯡꯕ ꯆꯠꯅꯕ ꯄꯥꯔꯃꯤꯁꯟ ꯂꯧꯔꯒ ꯇꯃꯨꯗꯒꯤ ꯃꯥꯔꯆꯀꯤ ꯇꯥꯡ 28ꯗꯒꯤ ꯃꯅꯤꯄꯨꯔ ꯇꯝꯅ ꯈꯣꯡꯁꯥꯜꯂꯛꯈꯤ꯫ ꯂꯦꯐꯇꯦꯅꯦꯟꯠ ꯒ꯭ꯔꯥꯟꯠꯅ ꯕ꯭ꯔꯤꯇꯤꯁ ꯏꯟꯗꯤꯌꯥꯒꯤ ꯒꯕꯔꯅꯔ ꯖꯦꯅꯔꯦꯜꯗ ꯃꯈꯣꯏꯅ ꯍꯧꯕ ꯂꯥꯟꯗꯨꯕꯨ ꯃꯅꯤꯄꯨꯔꯅ ꯍꯧꯕ ꯂꯥꯜꯍꯧ ꯑꯣꯏꯅ ꯂꯥꯟꯅ ꯄꯥꯎ ꯄꯤꯁꯤꯟꯈꯤ꯫ ꯃꯗꯨꯗꯒꯤ ꯕ꯭ꯔꯤꯇꯤꯁ ꯏꯟꯗꯤꯌꯟ ꯑꯦꯗꯃꯤꯅꯤꯁꯇ꯭ꯔꯦꯁꯟꯒꯤ ꯁꯨꯄ꯭ꯔꯤꯝ ꯀꯥꯎꯟꯁꯤꯜꯒꯤ ꯃꯤꯇꯤꯡ ꯐꯝꯗꯨꯅ ꯃꯅꯤꯄꯨꯔꯗ ꯃꯥꯏꯀꯩ ꯑꯍꯨꯝꯗꯒꯤ ꯂꯥꯟꯗꯥꯅꯕꯒꯤ ꯋꯥꯔꯦꯞ ꯂꯧꯈꯤ ꯑꯃꯁꯨꯡ ꯃꯥꯔꯆꯀꯤ ꯇꯥꯡ 29 ꯑꯃꯁꯨꯡ 30ꯗ ꯃꯅꯤꯄꯨꯔ ꯐꯤꯜꯗ ꯐꯣꯔꯁ ꯁꯦꯝꯅꯅꯕ ꯌꯥꯊꯪ ꯄꯤꯈꯤ꯫ ꯑꯗꯨꯒ ꯏꯪ ꯀꯨꯝꯖꯥ 1891ꯒꯤ ꯃꯥꯔꯆꯀꯤ ꯇꯥꯡ 31ꯗ ꯕ꯭ꯔꯤꯇꯤꯁ ꯁꯔꯀꯥꯔꯅ ꯃꯅꯤꯄꯨꯔꯒꯤ ꯃꯊꯛꯇ ꯂꯥꯟ ꯇꯧꯔꯦ ꯍꯥꯏꯗꯨꯅ ꯂꯥꯎꯊꯣꯛꯈꯤ꯫ ꯂꯦꯐꯇꯤꯅꯦꯟꯠ ꯖꯦ ꯖꯦ ꯒ꯭ꯔꯥꯟꯠꯅ ꯁꯤꯐꯥꯏ 80ꯒ ꯂꯣꯏꯅꯅ ꯇꯃꯨꯗꯒꯤ ꯃꯅꯤꯄꯨꯔ ꯇꯝꯅ ꯆꯪꯁꯤꯜꯂꯛꯈꯤꯕꯗꯨ ꯄꯂꯦꯟꯗ ꯊꯥ ꯑꯗꯨꯒꯤ ꯇꯥꯡ 30ꯒꯤ ꯑꯌꯨꯛ ꯄꯨꯡ 7ꯇ ꯊꯨꯡꯈꯤ꯫ ꯅꯨꯃꯤꯠꯇꯨꯃꯛꯀꯤ ꯅꯨꯃꯤꯗꯥꯡꯒꯤ ꯄꯨꯡ 11 ꯇꯥꯕꯗꯒꯤꯗꯤ ꯄꯂꯦꯟꯒꯤ ꯑꯋꯥꯡꯂꯣꯝꯗ ꯀꯥꯈꯠ ꯍꯥꯏꯒꯠꯂꯛꯇꯨꯅ ꯃꯊꯪꯒꯤ ꯅꯨꯃꯤꯠ ꯃꯥꯔꯆ 31ꯒꯤ ꯑꯌꯨꯛ ꯄꯨꯡ 7 ꯇꯥꯕ ꯑꯗꯨꯋꯥꯏꯗ ꯊꯧꯕꯥꯜꯒꯤ ꯂꯝꯈꯩ ꯃꯅꯨꯡꯗ ꯊꯨꯡꯈꯤꯔꯝꯃꯤ꯫ ꯕ꯭ꯔꯤꯇꯤꯁ ꯁꯤꯐꯥꯏꯁꯤꯡ ꯑꯗꯨꯅ ꯊꯧꯕꯥꯜ ꯇꯨꯔꯦꯜ ꯌꯧꯅ ꯀꯥꯈꯠꯂꯛꯂꯒ ꯊꯧꯕꯥꯜꯗ ꯇꯦꯡꯒꯣꯜ ꯁꯦꯝꯗꯨꯅ ꯂꯩꯔꯝꯃꯤ꯫ ꯑꯃꯔꯣꯝꯗ ꯕ꯭ꯔꯤꯇꯤꯁꯁꯤꯡꯅ ꯁꯥꯔꯤꯕ ꯇꯦꯡꯒꯣꯜ ꯑꯁꯤꯒꯤ ꯄꯥꯎꯁꯤ ꯃꯅꯤꯄꯨꯔꯒꯤ ꯁꯅꯥ ꯀꯣꯅꯨꯡꯗ ꯅꯨꯃꯤꯠꯇꯨꯃꯛꯇꯗ ꯐꯪꯈꯤ꯫ ꯃꯔꯝ ꯑꯗꯨꯅ ꯆꯪꯂꯛꯂꯤꯕ ꯂꯥꯟꯖꯪ ꯑꯗꯨ ꯊꯤꯡꯅꯕꯒꯤꯗꯃꯛꯇ ꯁꯅꯥ ꯀꯣꯅꯨꯡꯗꯁꯨ ꯁꯦꯝ ꯁꯥꯔꯝꯃꯤ꯫ ꯃꯅꯤꯄꯨꯔꯒꯤ ꯁꯦꯅꯥꯄꯇꯤ ꯁꯅꯥꯈ꯭ꯌꯥ ꯑꯉꯧ ꯁꯅꯥꯅ ꯂꯨꯆꯤꯡꯗꯨꯅ ꯃꯅꯤꯄꯨꯔꯒꯤ ꯁꯤꯐꯥꯏ 300 ꯄꯨꯗꯨꯅ ꯊꯧꯕꯥꯜ ꯇꯝꯅ ꯂꯥꯟ ꯉꯥꯛꯄ ꯆꯠꯈꯤ꯫ ꯃꯁꯤꯒꯤ ꯃꯇꯥꯡꯗ ꯆꯩꯊꯥꯔꯣꯜ ꯀꯨꯝꯄꯥꯕꯗ ꯑꯁꯨꯝꯅ ꯏꯔꯤ: ꯃꯥꯏꯕꯤꯌꯥ ꯁꯨꯕꯣꯟꯒꯤ ꯀꯨꯝ ꯁꯣꯛ 1812 ꯂꯝꯗꯥ ꯊꯥ 25ꯅꯤ ꯊꯥꯡꯖ ꯗꯔꯕꯥꯔ ꯇꯧꯗꯨꯅ 26ꯅꯤ ꯅꯣꯡꯃꯥꯏꯆꯤꯡꯗ ꯅꯨꯃꯤꯠ ꯌꯨꯡꯕ ꯃꯇꯨꯡ ꯄꯨꯡ 5ꯗ ꯃꯆꯥꯏꯕꯨꯡꯉꯣ ꯋꯥꯡꯈꯩꯔꯥꯛꯄ ꯂꯣꯀꯦꯟꯗ꯭ꯔ ꯕꯤꯔꯖꯤꯠ, ꯃꯆꯥꯏꯕꯨꯡꯉꯣ ꯌꯥꯏꯁ꯭ꯀꯨꯜꯂꯥꯛꯄ ꯃꯌꯥꯝꯕꯨꯡ ꯗꯣꯂꯥꯏꯔꯣꯏ ꯍꯟꯖꯕ, ꯌꯦꯡꯈꯣꯏꯕ ꯔꯨꯗ꯭ꯔ ꯁꯤꯡ ꯃꯦꯖꯔ, ꯆꯣꯡꯊꯥꯝ ꯅꯤꯂꯃꯅꯤ ꯑꯌꯥꯄꯨꯔꯦꯜ ꯃꯦꯖꯔ, ꯋꯥꯡꯈꯩ ꯃꯩꯔꯥꯕ ꯄꯣꯏꯂꯥ ꯑꯁꯤꯅꯆꯤꯡꯕ ꯂꯩꯄꯥꯛ ꯄꯨꯝꯅꯃꯛꯅ ꯂꯥꯟ ꯆꯠꯈꯤꯌꯦ꯫ ꯑꯗꯨꯒ ꯃꯈꯣꯏ ꯕ꯭ꯔꯤꯇꯤꯁ ꯂꯥꯟꯃꯤꯁꯤꯡꯗꯤ ꯏꯪꯈꯣꯜꯗ ꯊꯨꯞꯇꯨꯅ ꯂꯩꯈ꯭ꯔꯦ꯫ ꯅꯣꯡꯃꯩꯗꯤ ꯌꯥꯝꯅ ꯀꯥꯞꯊꯣꯛꯂꯛꯑꯦ꯫ ꯃꯩꯇꯩꯒꯤ ꯁꯤꯐꯥꯏꯅ ꯅꯣꯡꯃꯩ ꯌꯥꯝꯅ ꯀꯥꯞꯁꯤꯟꯗꯨꯅ ꯃꯈꯣꯏꯕꯨ ꯀꯣꯏꯔꯦ꯫ ꯃꯈꯣꯏꯗꯤ ꯆꯠꯊꯣꯛꯄ ꯉꯝꯗ꯭ꯔꯦ꯫ ꯑꯁꯨꯝꯅ ꯏꯔꯤ꯫ ꯕ꯭ꯔꯤꯇꯤꯁ ꯂꯥꯟꯃꯤꯁꯤꯡꯅ ꯑꯍꯥꯟꯕꯗ ꯊꯧꯕꯥꯜꯗ ꯇꯦꯡꯒꯣꯜ ꯁꯥꯔꯝꯕꯗꯨ ꯃꯅꯤꯄꯨꯔꯒꯤ ꯂꯥꯟꯃꯤꯁꯤꯡꯅ ꯇꯛꯊꯣꯛꯄꯗꯒꯤ ꯄꯅꯤꯡ ꯍꯟꯈꯤꯗꯨꯅ ꯊꯧꯕꯥꯜ ꯑꯊꯣꯛꯄꯝ ꯌꯧꯈꯤ꯫ ꯑꯁꯦꯡꯕꯗꯤ ꯂꯥꯟꯐꯝ ꯑꯁꯤ ꯃꯅꯤꯄꯨꯔꯅ ꯑꯦꯇꯦꯛꯅꯤ, ꯑꯗꯨꯒ ꯕ꯭ꯔꯤꯇꯤꯁꯁꯤꯡꯅ ꯗꯤꯐꯦꯟꯁꯅꯤ꯫ ꯑꯦꯄ꯭ꯔꯤꯜꯒꯤ ꯇꯥꯡ 1ꯗ ꯃꯅꯤꯄꯨꯔꯒꯤ ꯂꯥꯟꯕꯟ ꯊꯧꯕꯥꯜ ꯇꯨꯔꯦꯜꯒꯤ ꯋꯥꯡꯃꯗ ꯀꯩꯊꯦꯜꯒꯤꯅ ꯅꯣꯡꯆꯨꯞꯇ ꯁꯥꯗꯨꯅ ꯂꯩꯈꯤ꯫ ꯃꯊꯪꯒꯤ ꯅꯨꯃꯤꯠ ꯑꯦꯄ꯭ꯔꯤꯜ 2ꯗ ꯊꯧꯕꯥꯜ ꯇꯨꯔꯦꯜ ꯂꯥꯜꯂꯒ ꯇꯣꯝꯆꯤꯡ ꯆꯤꯡꯒꯤ ꯃꯈꯥ ꯋꯥꯏꯈꯣꯝ ꯏꯪꯈꯣꯜꯗ ꯈꯨꯗꯣꯡꯆꯥꯅꯕꯒꯤꯗꯃꯛ ꯂꯥꯟꯕꯟ ꯍꯣꯡꯗꯣꯛꯈꯤ꯫ ꯑꯦꯄ꯭ꯔꯤꯜ 4ꯗ ꯑꯉꯧꯁꯅꯥ ꯁꯦꯅꯥꯄꯇꯤ ꯑꯃꯗꯤ ꯂꯣꯀꯦꯟꯗ꯭ꯔ ꯕꯤꯔꯖꯤꯠ ꯋꯥꯡꯈꯩꯔꯥꯛꯄ ꯑꯅꯤꯅ ꯂꯤꯂꯣꯡꯗ ꯃꯅꯤꯄꯨꯔꯒꯤ ꯄꯅꯤꯡ ꯉꯥꯛꯅꯕ ꯇꯦꯡꯒꯣꯜ ꯂꯤꯡꯈꯠꯈꯤ꯫ ꯃꯇꯝꯁꯤꯗ ꯃꯅꯤꯄꯨꯔꯒꯤ ꯂꯥꯟꯃꯤ ꯂꯨꯞ ꯑꯆꯧꯕ ꯑꯃ ꯆꯣꯡꯊꯥꯝ ꯑꯌꯥꯄꯨꯔꯦꯜ ꯃꯦꯖꯔꯅ ꯄꯨꯗꯨꯅ ꯃꯌꯥꯏ ꯂꯝꯕꯤꯗ ꯆꯠꯈ꯭ꯔꯒ ꯎꯆꯤꯋꯥ ꯐꯥꯎꯒꯠꯂꯛꯇꯨꯅ ꯕ꯭ꯔꯤꯇꯤꯁꯀꯤ ꯂꯥꯟꯃꯤꯁꯤꯡꯕꯨ ꯃꯅꯤꯡꯂꯣꯝꯗꯒꯤ ꯇꯛꯈꯥꯏꯔꯛꯀꯦ ꯍꯥꯏꯗꯨꯅ ꯂꯥꯛꯂꯝꯃꯤ꯫ ꯍꯥꯏꯔꯤꯕ ꯀꯥꯡꯕꯨ ꯑꯁꯤꯒ ꯕ꯭ꯔꯤꯇꯤꯁꯀꯤ ꯁꯤꯐꯥꯏꯁꯤꯡꯒ ꯊꯧꯕꯥꯜꯒꯤ ꯃꯈꯥ ꯑꯔꯣꯡ ꯇꯨꯔꯦꯜꯒꯤ ꯊꯣꯡ ꯃꯅꯥꯛꯇ ꯈꯨꯠ ꯊꯣꯛꯅꯗꯨꯅ ꯃꯅꯤꯄꯨꯔꯒꯤ ꯂꯥꯟꯃꯤ 20 ꯊꯋꯥꯏ ꯊꯥꯈꯤ꯫ ꯃꯁꯤꯒꯤ ꯃꯇꯥꯡꯗ ꯆꯩꯊꯥꯔꯣꯜ ꯀꯨꯝꯄꯥꯕꯗ ꯑꯁꯨꯝꯅ ꯏꯔꯤ: ꯃꯥꯏꯕꯤꯌꯥ ꯁꯨꯕꯣꯟꯒꯤ ꯀꯨꯝ ꯁꯣꯛ 1812 ꯂꯝꯗꯥ ꯊꯥ 25ꯅꯤ ꯊꯥꯡꯖ ꯑꯔꯣꯡ ꯊꯣꯡꯗ ꯆꯣꯡꯊꯥ ꯃꯦꯖꯣꯔꯒꯤ ꯇꯦꯡꯒꯣꯜꯒ ꯀꯥꯞꯅꯕꯕꯨ ꯁꯥꯍꯦꯕꯀꯤ ꯇꯦꯡꯒꯣꯜꯅ ꯇꯛꯈꯥꯏꯔꯛꯑꯦ꯫ ꯃꯤ 20 ꯃꯔꯨꯝ ꯁꯤꯌꯦ ꯍꯥꯏꯕ ꯄꯥꯎ ꯇꯥꯔꯦ꯫ ꯂꯩꯄꯥꯛ ꯄꯨꯝꯕꯅ ꯂꯥꯡꯇꯛꯅꯩ꯫ ꯑꯁꯨꯝꯅ ꯏꯔꯤ꯫ ꯃꯇꯝꯗꯨꯗ ꯃꯅꯤꯄꯨꯔꯒ ꯕ꯭ꯔꯤꯇꯤꯁꯀ ꯁꯣꯛꯅꯈꯤꯕ ꯂꯥꯟꯁꯤ ꯊꯧꯕꯥꯜ ꯇꯨꯔꯦꯟ ꯃꯄꯥꯟ, ꯀꯩꯊꯦꯜ ꯑꯃꯁꯨꯡ ꯊꯧꯕꯥꯜ ꯇꯣꯝꯆꯤꯡꯒꯤ ꯃꯅꯥꯛꯇꯅꯤ꯫ ꯑꯁꯨꯝꯅ ꯀꯥꯞꯅꯈꯤꯕꯁꯤ ꯃꯥꯔꯆꯀꯤ ꯇꯥꯡ 30ꯗꯒꯤꯅ ꯑꯦꯄ꯭ꯔꯤꯜꯒꯤ ꯇꯥꯡ 5 ꯐꯥꯎꯕꯅꯤ꯫ ꯍꯥꯏꯔꯤꯕ ꯇꯥꯔꯤꯛ 5 ꯑꯁꯤꯗ ꯂꯦꯐꯇꯦꯅꯦꯟꯠ ꯒ꯭ꯔꯥꯟꯠꯅ ꯂꯨꯆꯤꯡꯕ ꯕ꯭ꯔꯤꯇꯤꯁꯀꯤ ꯒꯨꯔꯈꯥ ꯂꯥꯟꯃꯤꯁꯤꯡꯅ ꯊꯧꯕꯥꯜ ꯑꯊꯣꯛꯄꯝꯗ ꯌꯨꯝ ꯃꯩ ꯊꯥꯗꯨꯅ ꯈꯨꯟꯖꯥꯁꯤꯡꯕꯨ ꯇꯥꯟꯊꯣꯛꯂꯒ ꯃꯈꯣꯏꯒꯤ ꯇꯦꯡꯒꯣꯜ ꯁꯥꯈꯤꯕꯅꯤ꯫ ꯊꯧꯕꯥꯜ ꯇꯣꯝꯆꯤꯡꯒꯤ ꯃꯅꯤꯄꯨꯔꯒꯤ ꯇꯦꯡꯒꯣꯜꯅ ꯑꯊꯣꯛꯄꯝꯒꯤ ꯕ꯭ꯔꯤꯇꯤꯁ ꯇꯦꯡꯒꯣꯜꯒ ꯁꯣꯛꯅꯈꯤꯕ ꯂꯥꯟꯁꯤꯗ ꯃꯅꯤꯄꯨꯔꯒꯤ ꯂꯥꯟꯃꯤꯁꯤꯡꯅ ꯕ꯭ꯔꯤꯇꯤꯁꯁꯤꯡꯕꯨ ꯀꯣꯏꯁꯤꯟꯗꯨꯅ ꯑꯦꯄ꯭ꯔꯤꯜ 5 ꯑꯃꯁꯨꯡ 6ꯇ ꯂꯥꯟꯗꯥꯅꯕ ꯍꯣꯠꯅꯕꯕꯨ ꯕ꯭ꯔꯤꯇꯤꯁꯁꯤꯡꯅ ꯂꯝꯄꯥꯛꯇ ꯀꯣꯝ ꯇꯧꯗꯨꯅ ꯂꯩꯕ ꯑꯃꯁꯨꯡ ꯂꯩꯄꯥꯛꯀꯤ ꯄꯂꯤ ꯁꯥꯗꯨꯅ ꯂꯥꯟꯕꯟ ꯃꯆꯥꯅ ꯀꯣꯏꯁꯤꯟꯗꯨꯅ ꯂꯩꯈꯤꯕꯅ ꯃꯅꯤꯄꯨꯔꯒꯤ ꯂꯥꯟꯃꯤꯁꯤꯡꯅ ꯆꯪꯁꯤꯟꯗꯨꯅ ꯇꯦꯡꯒꯣꯜ ꯊꯨꯒꯥꯏꯕ ꯉꯝꯂꯝꯗꯦ꯫ ꯑꯗꯨꯒ ꯕ꯭ꯔꯤꯇꯤꯁ ꯁꯤꯐꯥꯏꯁꯤꯡꯁꯨ ꯃꯄꯥꯟꯗ ꯍꯥꯏꯗꯣꯔꯛꯄ ꯉꯝꯗꯅ ꯃꯨꯛꯅꯗꯨꯅ ꯑꯃꯅ ꯑꯃꯗ ꯈꯨꯗꯣꯡꯆꯥꯕ ꯉꯥꯏꯅꯗꯨꯅ ꯂꯩꯅꯔꯝꯃꯤ꯫ ꯂꯥꯟꯐꯝꯁꯤꯒꯤ ꯂꯥꯂꯣꯡꯁꯤ ꯊꯥꯞꯅ ꯅꯣꯡꯃꯩ ꯀꯥꯞꯅꯕꯒꯤ ꯃꯑꯣꯡꯗꯨ ꯅꯠꯇꯦ, ꯅꯛꯁꯤꯟꯅꯗꯨꯅ ꯊꯥꯡꯒ ꯊꯥꯡꯒ ꯌꯥꯟꯅꯕ ꯂꯥꯟꯊꯦꯡꯗꯨꯅꯤ꯫ ꯃꯅꯤꯄꯨꯔꯒꯤ ꯂꯥꯟꯃꯤꯁꯤꯡꯅ ꯕ꯭ꯔꯤꯇꯤꯁꯀꯤ ꯇꯦꯡꯒꯣꯜꯒꯤ ꯑꯀꯣꯏꯕꯗ ꯂꯩꯔꯤꯕ ꯂꯩꯄꯥꯛꯀꯤ ꯒꯖ 100ꯗꯒꯤ 200ꯔꯣꯝ ꯁꯥꯡꯕ, ꯐꯨꯠ 3ꯗꯒꯤ 6 ꯐꯥꯎꯕꯒꯤ ꯆꯥꯡꯗ ꯋꯥꯡꯕ ꯂꯩꯄꯟ ꯎꯅꯥꯋꯥꯅꯥꯒꯤ ꯂꯩꯄꯨꯡ ꯍꯥꯕꯨꯡꯒꯤ ꯁꯝꯕꯜꯗꯨꯗ ꯆꯪꯁꯤꯜꯂꯝꯃꯤ꯫ ꯕ꯭ꯔꯤꯇꯤꯁꯁꯤꯡꯅ ꯃꯃꯥꯏ ꯑꯋꯥꯡ ꯑꯣꯟꯅ ꯁꯥꯔꯤꯕ ꯇꯦꯡꯒꯣꯜꯒꯤ ꯃꯃꯥꯡꯒꯤ ꯂꯩꯄꯟꯁꯤ ꯃꯅꯤꯄꯨꯔꯒꯤ ꯂꯥꯟꯃꯤꯁꯤꯡꯅ ꯂꯥꯟꯁꯤꯟꯅꯅꯕ ꯀꯟꯅ ꯍꯣꯠꯅꯈꯤ꯫ ꯅꯣꯡꯆꯨꯞꯇꯁꯨ ꯒꯖ 200ꯃꯨꯛ ꯁꯥꯡꯕ ꯂꯩꯄꯟ ꯑꯃꯅ ꯃꯈꯣꯏꯒꯤ ꯇꯦꯡꯒꯣꯜꯗꯨ ꯀꯣꯏꯁꯤꯜꯂꯤꯕꯅꯤ꯫ ꯁꯣꯛꯅꯔꯤꯕ ꯂꯥꯟ ꯑꯁꯤ ꯑꯦꯄ꯭ꯔꯤꯜ 6ꯀꯤ ꯅꯣꯡꯉꯥꯜꯂꯝꯗꯥꯏ ꯇꯨ ꯎꯔꯛꯄ ꯃꯇꯝꯅꯤ꯫ ꯃꯅꯤꯄꯨꯔꯒꯤ ꯂꯥꯟꯃꯤꯁꯤꯡꯅ ꯃꯃꯥꯡꯒꯤ ꯂꯩꯄꯟꯁꯤ ꯀꯥꯈꯠꯂꯛꯄꯗ ꯕ꯭ꯔꯤꯇꯤꯁ ꯁꯤꯐꯥꯏꯁꯤꯡꯅ ꯃꯅꯨꯡꯗ ꯂꯩꯕꯅꯤꯅ ꯅꯣꯡꯃꯩꯅ ꯍꯦꯛꯇꯃꯛ ꯀꯥꯞꯊꯔꯝꯃꯤ꯫ ꯑꯗꯨꯅ ꯃꯅꯤꯄꯨꯔ ꯂꯥꯟꯃꯤꯁꯤꯡꯅ ꯂꯩꯄꯟꯒꯤ ꯃꯔꯨꯝꯗ ꯂꯩꯔꯒ ꯅꯣꯡꯃꯩ ꯀꯥꯞꯁꯤꯟꯗꯨꯅ ꯕ꯭ꯔꯤꯇꯤꯁꯁꯤꯡꯗ ꯂꯥꯟꯗꯥꯔꯝꯃꯤ꯫ ꯑꯌꯨꯛꯀꯤ ꯄꯨꯡ 11ꯔꯣꯝ ꯇꯥꯔꯛꯄꯗꯗꯤ ꯕ꯭ꯔꯤꯇꯤꯁ ꯁꯤꯐꯥꯏꯁꯤꯡꯒ ꯌꯥꯝꯅ ꯅꯛꯁꯤꯟꯅꯅ ꯒꯖ 10ꯗꯒꯤ 15 ꯐꯥꯎꯕꯗ ꯂꯩꯅꯗꯨꯅ ꯂꯥꯟꯊꯦꯡꯅꯔꯝꯃꯤ꯫ ꯑꯗꯨꯕꯨ ꯕ꯭ꯔꯤꯇꯤꯁ ꯁꯤꯐꯥꯏꯁꯤꯡꯅ ꯈꯨꯗꯣꯡꯆꯥꯕ ꯌꯥꯝꯅ ꯍꯦꯜꯂꯝꯃꯤ꯫ ꯊꯧꯕꯥꯜ ꯑꯊꯣꯛꯄꯝꯒꯤ ꯂꯥꯟꯐꯝ ꯑꯗꯨꯗ ꯁꯅꯈ꯭ꯌꯥ ꯌꯥꯏꯁꯨ ꯂꯥꯛꯄ ꯍꯧꯖꯥꯎ ꯃꯆꯥꯅ ꯅꯨꯡꯊꯤꯜꯒꯤ ꯄꯨꯡ 1ꯃꯨꯛ ꯇꯥꯔꯛꯄ ꯑꯗꯨꯋꯥꯏꯗ ꯕ꯭ꯔꯤꯇꯤꯁꯀꯤ ꯇꯦꯡꯒꯣꯜꯒꯤ ꯃꯃꯥꯡꯒꯤ ꯂꯩꯄꯜ ꯑꯗꯨꯗ ꯅꯞꯁꯤꯟꯗꯨꯅ ꯕ꯭ꯔꯤꯇꯤꯁꯁꯤꯡꯒꯤ ꯄꯣꯔꯝ ꯌꯦꯡꯅꯅꯕ ꯃꯀꯣꯛ ꯂꯩꯈꯠꯂꯛꯄꯗ ꯂꯦꯐꯇꯤꯅꯦꯟꯠ ꯖꯦ ꯖꯦ ꯒ꯭ꯔꯥꯟꯠꯀꯤ ꯅꯣꯡꯃꯩꯅ ꯀꯥꯞꯁꯤꯜꯂꯛꯄꯗ ꯃꯀꯣꯛꯇ ꯄꯥꯟꯗꯨꯅ ꯃꯐꯝꯗꯨꯃꯛꯇꯗ ꯂꯩꯈꯤꯗꯦ꯫ ꯃꯄꯥꯒꯤ ꯊꯧꯒꯜ ꯇꯧꯗꯨꯅ ꯂꯥꯟꯐꯝ ꯑꯗꯨꯗ ꯌꯥꯎꯔꯤꯕ ꯁꯅꯈ꯭ꯌꯥ ꯁꯦꯡꯒꯣꯏ ꯁꯅꯥꯅ ꯃꯄꯥꯅ ꯇꯥꯔꯤꯕ ꯃꯅꯥꯛꯀꯤ ꯂꯩꯄꯜꯗꯨ ꯂꯥꯟꯁꯤꯟꯗꯨꯅ ꯆꯣꯡꯁꯤꯟꯈꯤꯗꯨꯅ ꯁꯥꯍꯦꯕ ꯑꯗꯨꯒꯤ ꯃꯁꯥꯗ ꯃꯍꯥꯛꯀꯤ ꯊꯥꯡꯁꯥꯡꯅ ꯌꯥꯟꯈꯤ꯫ ꯑꯗꯨꯕꯨ ꯁꯥꯍꯦꯕ ꯑꯗꯨ ꯂꯥꯟꯐꯝ ꯑꯗꯨꯒꯤ ꯕ꯭ꯔꯤꯇꯤꯁ ꯇꯦꯡꯒꯣꯜꯕꯨ ꯂꯨꯆꯤꯡꯂꯤꯕ ꯂꯦꯐꯇꯤꯅꯦꯟꯠ ꯖꯦ ꯖꯦ ꯒ꯭ꯔꯥꯟꯠ ꯑꯣꯏꯔꯝꯈꯤ꯫ ꯒ꯭ꯔꯥꯟꯠꯇꯤ ꯃꯍꯥꯛꯀꯤ ꯁꯦꯀ꯭ꯌꯨꯔꯤꯇꯤꯅ ꯀꯟꯈꯤ꯫ ꯑꯗꯨꯃꯛꯄꯨ ꯁꯅꯈ꯭ꯌꯥ ꯁꯦꯡꯒꯣꯏ ꯁꯅꯥꯅ ꯒ꯭ꯔꯥꯟꯠꯀꯤ ꯁꯦꯀ꯭ꯌꯨꯔꯤꯇꯤ ꯑꯍꯨꯝ ꯑꯃꯁꯨ ꯃꯉꯛ ꯀꯛꯇꯨꯅ ꯃꯐꯝꯗꯨꯗ ꯍꯥꯠꯈꯤ꯫ ꯑꯗꯨꯒ ꯒ꯭ꯔꯥꯟꯠꯀꯤ ꯅꯣꯡꯃꯩꯅ ꯄꯥꯟꯗꯨꯅ ꯁꯦꯡꯒꯣꯏ ꯁꯅꯥꯁꯨ ꯃꯐꯝꯗꯨꯗ ꯊꯋꯥꯏ ꯊꯥꯈꯤ꯫ ꯃꯗꯨꯗꯒꯤ ꯁꯣꯛꯂꯕ ꯀꯃꯥꯟꯗꯔ ꯂꯦꯐꯇꯤꯅꯦꯟꯠ ꯒ꯭ꯔꯥꯟꯠꯀꯤ ꯀꯥꯡꯕꯨ ꯂꯥꯟꯐꯝ ꯊꯥꯗꯣꯛꯇꯨꯅ ꯄꯂꯦꯟꯒꯤ ꯀꯦꯝꯞ ꯇꯝꯅ ꯃꯅꯤꯡ ꯍꯟꯈꯤ꯫ ꯕ꯭ꯔꯤꯇꯤꯁꯀꯤ ꯃꯥꯏꯀꯩꯗꯁꯨ ꯑꯁꯣꯛꯄ ꯑꯁꯤꯕ ꯀꯌꯥꯃꯔꯨꯝ ꯌꯥꯎꯈꯤ꯫ ꯊꯧꯕꯥꯜ ꯑꯊꯣꯛꯄꯝꯒꯤ ꯂꯥꯟꯐꯝ ꯑꯁꯤꯒꯤ ꯃꯇꯥꯡꯗ ꯐꯣꯡꯗꯣꯛꯂꯗꯨꯅ Justice Committee for Anglo-Manipuri War 1891 Martyrs and Freedom Fighters of Kangleipak ꯃꯅꯤꯄꯨꯔꯒꯤ ꯆꯦꯌꯔꯃꯦꯟ ꯑꯩꯆ ꯏꯕꯣꯇꯣꯝꯕꯤ ꯈꯨꯃꯟꯅ ꯑꯥꯀꯥꯁꯕꯥꯅꯤ ꯏꯝꯐꯥꯜꯒꯤ ꯄꯥꯎ ꯀꯥꯡꯕꯨꯗ ꯑꯁꯨꯝꯅ ꯐꯣꯡꯗꯣꯛꯂꯤ꯫ ꯃꯅꯤꯄꯨꯔ ꯑꯃꯁꯨꯡ ꯕ꯭ꯔꯤꯇꯤꯁ ꯂꯩꯉꯥꯛ ꯑꯅꯤꯅ ꯑꯦꯡꯒ꯭ꯂꯣ ꯃꯅꯤꯄꯨꯔ ꯂꯥꯟꯒꯤꯗꯃꯛ ꯂꯥꯎꯊꯣꯛꯅꯈ꯭ꯔꯕ ꯃꯇꯨꯡꯗ ꯏꯍꯥꯟ ꯍꯥꯟꯕ ꯁꯣꯛꯅꯈꯤꯕꯁꯤ ꯊꯧꯕꯥꯜ ꯑꯊꯣꯛꯄꯝꯒꯤ ꯂꯥꯟꯐꯝ ꯑꯁꯤꯗ ꯑꯣꯏ꯫ ꯊꯧꯕꯥꯜ ꯑꯊꯣꯛꯄꯝꯒꯤ ꯂꯥꯟꯐꯝ ꯑꯁꯤꯗ ꯕ꯭ꯔꯤꯇꯤꯁꯀꯤ ꯃꯥꯏꯀꯩꯗꯒꯤ ꯂꯦꯐꯇꯤꯅꯦꯟꯠ ꯒ꯭ꯔꯥꯟꯠꯅ ꯂꯨꯆꯤꯡꯉꯒ ꯃꯣꯏꯒꯤ ꯂꯥꯟꯃꯤꯁꯤꯡ ꯂꯥꯛꯏ, ꯑꯗꯨꯒ ꯃꯅꯤꯄꯨꯔꯒꯤꯗꯒꯤꯁꯨ ꯀꯣꯅꯨꯡꯅ ꯂꯥꯟꯃꯤ ꯃꯌꯥꯝ ꯑꯃ ꯊꯥꯔꯛꯑꯦ꯫ ꯊꯥꯔꯛꯏꯕ ꯂꯥꯟꯃꯤꯁꯤꯡꯗꯨꯒꯤ ꯃꯅꯨꯡꯗꯒꯤ ꯑꯀꯟꯕ ꯃꯑꯣꯡꯗ ꯂꯥꯟꯁꯤ ꯑꯔꯣꯡꯈꯣꯡꯗ, ꯇꯣꯝꯖꯤꯡ ꯆꯤꯡꯊꯛꯇ, ꯅꯣꯡꯄꯣꯛ ꯃꯥꯏꯀꯩꯔꯣꯝꯗ, ꯑꯗꯨꯒ ꯑꯀꯣꯟꯕꯗ ꯊꯧꯕꯥꯜ ꯑꯊꯣꯛꯄꯝꯗ ꯁꯣꯛꯅꯈꯤꯕꯅꯤ꯫ ꯍꯥꯏꯔꯤꯕ ꯁꯣꯛꯅꯈꯤꯕ ꯂꯥꯟꯐꯝ ꯑꯁꯤꯗ ꯁꯅꯈꯥ ꯌꯥꯏꯁ꯭ꯀꯨꯜ ꯂꯥꯛꯄ ꯑꯃꯁꯨꯡ ꯃꯆꯥ ꯏꯕꯨꯡꯉꯣ ꯁꯦꯡꯒꯣꯏ ꯁꯅꯥ ꯑꯅꯤ ꯇꯨꯈꯤ, ꯑꯗꯨꯒ ꯁꯛꯈꯪꯗꯕ ꯂꯥꯟꯃꯤ 20 ꯑꯃꯁꯨ ꯑꯔꯣꯏꯕ ꯌꯥꯏꯔꯤꯞ ꯇꯥꯡꯈꯤ꯫ ꯄꯟꯖꯅꯤꯡꯉꯤꯕ ꯋꯥꯐꯝꯗꯤ ꯕ꯭ꯔꯤꯇꯤꯁꯀꯤ ꯃꯥꯏꯀꯩꯗꯒꯤ ꯂꯤꯗ ꯇꯧꯔꯒ ꯂꯥꯛꯈꯤꯕ ꯂꯦꯐꯇꯤꯅꯦꯟꯠ ꯒ꯭ꯔꯥꯟꯠ, ꯃꯍꯥꯛꯀꯤ ꯂꯣꯏꯅꯔꯤꯕꯁꯤꯡ ꯑꯗꯨꯒꯤꯗꯃꯛꯇꯗꯤ ꯍꯥꯏꯔꯤꯕ ꯊꯧꯕꯥꯜ ꯑꯊꯣꯞꯄꯝꯒꯤ ꯃꯐꯝ ꯑꯁꯤꯗ ꯑꯩꯈꯣꯏꯒꯤ ꯃꯈꯣꯏꯒꯤꯗꯃꯛꯇꯗꯤ ꯄ꯭ꯂꯦꯠꯐꯣꯝ ꯑꯃ ꯁꯥꯔꯒ, ꯄ꯭ꯂꯦꯠꯐꯣꯝꯗꯨꯒꯤ ꯃꯊꯛꯇꯨꯗ ꯑꯆꯧꯕ ꯅꯨꯡ ꯑꯃ ꯈꯤꯜꯂꯒ, ꯅꯨꯡ ꯑꯗꯨꯗ ꯍꯛꯑꯀꯥꯟꯁꯤꯗ ꯃꯈꯣꯏꯒꯤ ꯅꯤꯡꯁꯤꯡ ꯈꯨꯕꯝ ꯑꯃꯈꯛ ꯂꯩ꯫ ꯃꯈꯣꯏꯗꯤ ꯁꯣꯛꯈꯤꯕ ꯈꯛꯇꯅꯤ, ꯁꯣꯛꯑꯒ ꯃꯣꯏꯁꯦ ꯂꯥꯟꯅꯤꯡ ꯍꯜꯂꯒ ꯆꯠꯈꯤꯕꯅꯤ꯫ ꯑꯗꯨꯕꯨ ꯃꯅꯤꯄꯨꯔꯒꯤ ꯃꯥꯏꯀꯩꯗꯒꯤꯗꯤ ꯃꯔꯩꯕꯥꯛꯀꯤꯗꯃꯛꯇ ꯀꯠꯊꯣꯛꯈ꯭ꯔꯕ ꯁꯅꯥꯈꯩ ꯌꯥꯏꯁ꯭ꯀꯨꯜꯂꯥꯛꯄ ꯑꯃꯁꯨꯡ ꯃꯆꯥ ꯏꯕꯨꯡꯉꯣ ꯁꯪꯒꯣꯏꯁꯅꯥ ꯑꯅꯤ ꯃꯐꯝ ꯑꯗꯨꯗ ꯇꯨꯔꯤꯕꯅꯤ꯫ ꯑꯗꯨꯒ ꯂꯣꯏꯅꯅ ꯑꯇꯣꯞꯄ ꯁꯛꯈꯪꯈꯤꯗ꯭ꯔꯕ ꯂꯥꯟꯃꯤ 20 ꯑꯃꯁꯨ ꯌꯥꯎꯔꯒ ꯃꯐꯝ ꯑꯗꯨꯗ ꯑꯔꯣꯏꯕ ꯏꯍꯦꯞ ꯇꯥꯟꯈꯤꯕꯅꯤ꯫ ꯍꯥꯏꯔꯤꯕ ꯃꯐꯝ ꯑꯁꯤꯗ ꯃꯅꯤꯄꯨꯔ ꯂꯩꯉꯥꯛ ꯑꯃꯁꯨꯡ ꯃꯤꯌꯥꯝ ꯈꯨꯗꯤꯡꯃꯛꯇ ꯑꯩꯈꯣꯏꯅ ꯊꯝꯖꯅꯤꯡꯉꯤꯕꯗꯤ, ꯃꯐꯝ ꯑꯗꯨꯗ ꯉꯁꯤꯒꯤ ꯃꯤꯔꯣꯟꯅ ꯑꯃꯁꯨꯡ ꯃꯆꯥ ꯃꯁꯨ ꯑꯣꯏꯕ ꯂꯩꯈꯤꯗꯕꯁꯤꯡ ꯑꯗꯨꯅ ꯆꯍꯤ ꯈꯨꯗꯤꯡꯒꯤ ꯃꯐꯝ ꯑꯗꯨꯗ ꯍꯩꯀꯠ ꯂꯩꯀꯠ ꯇꯝꯖꯕ ꯐꯪꯅꯕꯒꯤꯗꯃꯛꯇ ꯃꯐꯝ ꯑꯗꯨꯗ ꯅꯤꯡꯁꯤꯡ ꯈꯨꯕꯝ ꯑꯃ ꯁꯥꯍꯟꯅꯤꯡꯉꯤ꯫ ꯃꯁꯤꯁꯤꯅ ꯖꯁꯇꯤꯁ ꯀꯃꯤꯇꯤꯒꯤ ꯑꯄꯥꯝꯕꯅꯤ꯫ ꯑꯗꯨ ꯃꯁꯤꯒꯤꯗꯃꯛꯇꯁꯨ ꯄ꯭ꯔꯣꯁꯦꯁꯇꯤ ꯍꯧꯖꯈ꯭ꯔꯦ꯫ ꯑꯁꯨꯝꯅ ꯏꯔꯝꯗꯝꯒꯤ ꯄꯨꯋꯥꯔꯤꯗ ꯉꯁꯤ ꯐꯥꯎꯕ ꯃꯨꯠꯅꯥꯏꯗꯅ ꯂꯩꯔꯛꯂꯕ ꯑꯦꯡꯒ꯭ꯂꯣ ꯃꯅꯤꯄꯨꯔꯤ ꯂꯥꯟꯖꯥꯎ 1891 ꯑꯁꯤꯗ ꯃꯅꯤꯄꯨꯔꯒꯤ ꯃꯐꯝ ꯀꯌꯥꯗ ꯂꯥꯟꯐꯝ ꯀꯌꯥꯃꯔꯨꯝ ꯁꯣꯛꯅꯈꯤ꯫ ꯏꯔꯝꯗꯝꯒꯤ ꯑꯊꯧꯕ ꯏꯄꯥ ꯏꯄꯨ ꯀꯌꯥꯅ ꯃꯃꯥ ꯂꯩꯕꯥꯛꯀꯤ ꯅꯤꯡꯇꯝꯕꯕꯨ ꯀꯜꯍꯧꯅꯕ ꯍꯣꯠꯅꯕꯗ ꯊꯋꯥꯏꯅ ꯄꯣꯟꯊꯥ ꯄꯤꯈꯤ꯫ ꯃꯇꯝꯒꯤ ꯃꯇꯨꯡ ꯏꯟꯅ ꯑꯍꯣꯡꯕ ꯀꯌꯥ ꯂꯥꯛꯄꯗꯒꯤ ꯑꯁꯨꯛ ꯌꯥꯝꯅ ꯃꯔꯨ ꯑꯣꯏꯈ꯭ꯔꯕ ꯂꯥꯟꯖꯥꯎ ꯑꯁꯤ ꯍꯧꯔꯛꯂꯤꯕ ꯑꯅꯧꯕ ꯃꯤꯔꯣꯜꯁꯤꯡꯅ ꯈꯪꯂꯛꯇꯕ ꯑꯃꯗꯤ ꯂꯥꯟꯐꯝꯁꯤꯡ ꯃꯥꯡꯁꯤꯜꯂꯛꯄ ꯌꯥꯎꯔꯤ꯫ ꯃꯔꯝ ꯑꯗꯨꯅ ꯍꯧꯈ꯭ꯔꯕ ꯄꯨꯋꯥꯔꯤꯕꯨ ꯅꯤꯡꯊꯤꯅ ꯅꯩꯅꯗꯨꯅ ꯉꯁꯤꯒꯤ ꯃꯤꯔꯣꯜꯅ ꯏꯁꯥꯅ ꯏꯁꯥꯕꯨ ꯃꯁꯛ ꯈꯪꯖꯅꯕꯒꯤꯗꯃꯛ ꯏꯄꯥ ꯏꯄꯨꯁꯤꯡꯒꯤ ꯈꯣꯡꯒꯨꯜ ꯂꯤꯕꯒꯤ ꯃꯇꯝ ꯑꯣꯏꯔꯛꯂꯦ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯑꯈꯟꯅꯕ ꯊꯧꯔꯝ ꯑꯦꯡꯒ꯭ꯂꯣ ꯃꯅꯤꯄꯨꯔꯤ ꯂꯥꯟꯖꯥꯎꯗ ꯊꯧꯕꯥꯜ ꯑꯊꯣꯛꯄꯝꯒꯤ ꯂꯥꯟꯐꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, ꯊꯧꯔꯝ ꯄꯨꯊꯣꯛꯄ ꯒꯤꯟ ꯒꯥꯡꯇꯦ, ꯑꯦꯗꯤ ꯅ꯭ꯌꯨꯁ, ꯂꯥꯟꯊꯣꯛꯆꯈꯤꯕ ꯉꯥꯉꯣꯝ ꯀꯤꯔꯟ꯫